ꯅꯨꯄꯥꯗꯨꯅ ꯍꯤꯗꯥꯛ ꯊꯛꯂꯒ ꯃꯔꯛ ꯃꯔꯛꯇ ꯑꯣꯠꯄ ꯅꯩꯕ ꯈꯔ ꯇꯧꯕ ꯃꯥꯜꯂꯤ꯫ ꯃꯄꯥꯝꯗꯁꯨ ꯃꯔꯛ ꯃꯔꯛꯇꯕꯨꯗꯤ ꯆꯦꯜꯂꯤ ꯍꯥꯏꯅ ꯇꯥꯏ꯫ ꯍꯤꯡꯃꯤꯟꯅꯔꯤꯕ ꯅꯨꯄꯥ ꯅꯨꯄꯤ ꯑꯅꯤꯅ ꯂꯥꯞꯊꯣꯛꯅꯔꯤꯉꯩ ꯃꯇꯝ ꯑꯗꯨꯗ ꯌꯥꯔꯣꯏꯗꯕ꯭ꯔꯥ ꯍꯥꯏꯕꯗꯨꯗꯤ ꯋꯥꯔꯤ ꯁꯥꯕꯅ ꯑꯐꯕ ꯑꯩꯈꯣꯏꯗ꯫ ꯑꯁ, ꯌꯥꯗ꯭ꯔꯦꯍꯦ, ꯁꯤꯃꯗꯤ ꯁꯨꯝ ꯉꯥꯡꯕ ꯅꯨꯡꯉꯥꯏꯇꯦ꯫ ꯏꯃꯨꯡ ꯑꯁꯤꯅ ꯃꯔꯝ ꯍꯤꯡꯃꯤꯟꯅꯔꯤꯕ ꯃꯔꯨꯞ ꯃꯉꯥꯜ! ꯃꯔꯨꯞ ꯃꯉꯥꯜ ꯂꯩꯇꯕ꯭ꯔꯣ? ꯀꯅꯥ ꯑꯣꯏꯔꯕꯅꯣ? ꯂꯩꯌꯦ꯫ ꯑꯣ꯫ ꯃꯉꯥꯜ꯫ ꯑꯧ, ꯃꯂꯦꯝ꯫ ꯀꯩꯅꯣ, ꯀꯔꯤ ꯑꯣꯏꯒꯦ? ꯀꯩ ꯂꯩꯒꯦ? ꯁꯣꯏꯕ ꯍꯧꯔꯦ꯫ ꯍꯥꯏꯁꯦ, ꯀꯩꯅꯣ? ꯕꯣꯇꯜꯁꯦ ꯑꯗꯨꯝ ꯎ ꯂꯩꯔꯦꯅꯦ꯫ ꯀꯩꯅꯣ? ꯑꯗꯒꯤ ꯏꯕꯥꯏ꯫ ꯂꯧꯁꯦ꯫ ꯂꯥꯁ ꯇꯦꯛ꯫ ꯃꯉꯥꯜ! ꯃꯉꯥꯜ! ꯃꯔꯨꯞ ꯃꯉꯥꯜ ꯂꯩꯇꯕ꯭ꯔꯣ? ꯑꯧ, ꯂꯩꯌꯦ꯫ ꯀꯥ ꯃꯅꯨꯡꯗ ꯂꯩꯌꯦ꯫ ꯀꯅꯥ ꯑꯣꯏꯔꯕꯅꯣ? ꯃꯉꯥꯜ꯫ ꯃꯔꯨꯞ ꯃꯂꯦꯝ, ꯅꯪ ꯑꯣꯏꯔꯦ? ꯑꯧ꯫ ꯀꯩꯅꯣ, ꯃꯄꯥꯟꯁꯤꯗ ꯂꯥꯎ ꯈꯣꯡꯗ꯭ꯔꯕꯁꯨ ꯏꯃꯨꯡꯗ ꯑꯗꯨꯝ ꯀꯣꯛ ꯆꯪꯉꯛꯄ ꯌꯥꯗ꯭ꯔꯣ? ꯂꯥꯛꯑꯣ, ꯂꯥꯛꯑꯣ, ꯀꯥꯗ ꯐꯝꯁꯤꯜꯂꯣ꯫ ꯄꯥꯕꯨꯡ ꯈꯣꯏꯗꯤ ꯎꯗꯦ꯫ ꯀꯥꯏ ꯀꯥꯏ ꯆꯠꯈꯤꯒꯦ? ꯊꯥꯗꯣꯏꯒꯤ ꯐꯤ ꯂꯩꯅꯦꯗꯅ ꯄꯥꯕꯨꯡꯗꯣ ꯀꯩꯊꯦꯜ ꯆꯠꯈꯤꯕꯅꯦ꯫ ꯑꯣ, ꯑꯗꯨꯒ ꯅꯍꯥꯛꯅ ꯀꯥ ꯃꯅꯨꯡꯁꯤꯗ ꯅꯊꯟꯇ ꯈꯨꯅꯨ ꯈꯣꯡꯗꯧ ꯂꯩꯔꯤꯃꯤꯅꯦ꯫ ꯈꯨꯅꯨ ꯈꯣꯡꯒꯦꯔꯥ, ꯀ꯭ꯋꯥ ꯈꯣꯡꯒꯦꯔꯥ ꯌꯥꯔꯦ, ꯃꯔꯩꯗꯣ ꯑꯃꯨꯛ ꯇꯧꯔꯛꯑꯅꯣꯕ꯫ ꯅꯪꯒꯤꯅꯦ, ꯃꯤ ꯆꯥꯛꯍꯟꯕ, ꯀꯣꯆꯤ ꯀꯣꯠꯂ ꯉꯥꯡꯕꯤꯗꯣ ꯇꯧꯔꯛꯑꯅꯣꯕ꯫ ꯀꯣ, ꯑꯩꯕꯨ ꯃꯔꯨꯞꯀꯤ ꯌꯨꯝꯗ ꯅꯣꯡꯇ ꯂꯥꯛꯇꯕ꯭ꯔꯕ? ꯍꯥ? ꯑꯝꯇ ꯍꯥꯏꯌꯨꯅꯦ꯫ ꯅꯍꯥꯟꯗꯁꯨ ꯌꯥꯎꯁꯪ ꯃꯌꯥꯗ ꯑꯩ ꯂꯥꯛꯑꯝꯕꯗ ꯉꯥꯏꯔꯤꯗꯅ꯫ ꯑꯣ, ꯅꯍꯥꯟ ꯌꯥꯎꯁꯪꯒꯤꯗ ꯂꯥꯛꯑꯝꯕꯗꯣ, ꯃꯗꯨꯁꯨ ꯊꯥꯗꯣꯏꯗꯣ ꯃꯃꯥꯟꯅꯕꯤ ꯈꯣꯏꯗ ꯆꯠꯈꯤ꯫ ꯊꯦꯡꯉꯐꯥꯎ ꯍꯜꯂꯛꯇꯕꯗꯨꯗ ꯑꯃꯨꯛꯇꯪ ꯊꯤꯃꯤꯟꯅꯔꯨꯁꯦꯗꯅ ꯂꯥꯛꯑꯝꯕꯗꯣ꯫ ꯍꯣꯏꯕ, ꯍꯣꯏꯕ, ꯑꯗꯨꯗꯤ ꯃꯔꯨꯞꯀꯤ ꯌꯨꯝꯗ ꯂꯥꯛꯄ ꯅꯠꯇꯕ꯭ꯔꯥꯅꯦ? ꯑꯁ, ꯈꯪꯉꯤꯗ, ꯈꯪꯉꯤꯗ꯫ ꯎꯔꯤꯅ ꯆꯦꯠꯅ ꯌꯦꯠꯁꯤꯟꯈ꯭ꯔꯕ ꯎꯄꯥꯜꯅ ꯈꯣꯡꯐꯝ ꯄꯥꯛ ꯍꯦꯛ ꯂꯦꯡꯕ ꯌꯥꯗꯕꯅꯦ ꯍꯥꯏꯕꯁꯦ ꯑꯩꯁꯨ ꯈꯪꯉꯤ꯫ ꯑꯗꯨꯒꯤ ꯋꯥ ꯅꯠꯇꯦꯃꯤ ꯃꯔꯨꯞ ꯅꯪꯕꯨ꯫ ꯃꯐꯝꯁꯦ ꯑꯩꯒꯤ ꯄꯣꯛꯅꯐꯝ ꯅꯠꯇꯦꯕ꯫ ꯑꯩꯗꯤ ꯊꯥꯞꯄꯕ ꯈꯨꯡꯒꯪꯗꯒꯤ ꯃꯐꯝꯁꯤꯗ ꯃꯤꯇꯣꯞ ꯑꯃꯒꯨꯝ ꯂꯩꯔꯤꯕ ꯅꯠꯇ꯭ꯔꯣ? ꯅꯪꯁꯨ ꯈꯪꯉꯤꯕ ꯅꯠꯇ꯭ꯔꯅꯦ? ꯃꯐꯝꯁꯤꯗ ꯑꯩꯅ ꯀꯥ ꯍꯦꯟꯅ ꯅꯤꯡꯇꯝꯕꯁꯨ ꯄꯥꯝꯗꯦ ꯍꯥꯏꯕꯅꯤ ꯃꯔꯨꯞ꯫ ꯑꯁ, ꯌꯥꯔꯦ, ꯇꯥꯕ ꯋꯥꯔꯦ ꯅꯪꯒꯤꯗꯣ꯫ ꯅꯨꯄꯥ, ꯌꯥꯔꯦ, ꯇꯥꯕ ꯋꯥꯔꯦ ꯅꯪꯒꯤꯗꯣ꯫ ꯅꯨꯄꯥꯅꯕꯨ ꯑꯗꯨꯛ ꯁꯣꯟꯊꯒꯗꯕ꯫ ꯂꯧꯁꯦ, ꯂꯧꯁꯦ꯫ ꯌꯥꯔꯦ, ꯇꯥꯕ ꯋꯥꯔꯦ ꯅꯪꯒꯤꯗꯣ꯫ ꯅꯨꯄꯥꯅꯕꯨ ꯑꯗꯨꯛ ꯁꯣꯟꯊꯕ ꯍꯧꯅꯗꯦ꯫ ꯑꯩꯅ ꯑꯃ ꯍꯥꯏ, ꯅꯪꯅ ꯑꯃ ꯍꯦꯛꯇ ꯈꯨꯝꯗꯣꯔꯛꯀꯅꯤ꯫ ꯃꯔꯩꯁꯤ ꯑꯩꯉꯣꯟꯗꯒꯤ ꯃꯔꯨꯞ ꯅꯪꯅ ꯈꯔꯗꯤ ꯍꯦꯟꯕꯖꯥꯠꯅꯤ꯫ ꯃꯔꯩꯒꯤ ꯋꯥ ꯅꯠꯇꯦꯕ ꯃꯔꯨꯞ꯫ ꯆꯅꯩꯅꯕ ꯄꯨꯟꯁꯤ ꯃꯍꯤꯡ ꯑꯃꯗ ꯍꯤꯡꯂꯤꯕ ꯑꯩꯒꯤ ꯃꯄꯣꯛꯅꯤ꯫ ꯄꯨꯝꯅꯃꯛꯁꯤ ꯈꯜꯂꯨꯔꯒ ꯋꯥꯈꯜ ꯄꯨꯛꯅꯤꯡꯁꯨ ꯊꯧꯅꯥ ꯂꯩꯌꯨ ꯍꯥꯏꯕ ꯁꯨꯡꯌꯥ ꯌꯥꯗꯦꯗ ꯃꯔꯨꯞ꯫ ꯑꯁ, ꯌꯥꯔꯦ, ꯌꯥꯔꯦ, ꯇꯣꯛꯂꯣ꯫ ꯌꯥꯔꯦ, ꯌꯥꯔꯦ꯫ ꯇꯧꯁꯤ꯫ ꯑꯁ, ꯌꯥꯔꯦ, ꯌꯥꯔꯦ, ꯇꯣꯛꯂꯣ꯫ ꯅꯪꯒꯤ ꯑꯥ ꯌꯧꯅ ꯈꯟꯖꯟꯕꯤꯗꯣ ꯍꯦꯛꯇ ꯍꯧꯔꯛꯑꯗꯧꯅꯤ꯫ ꯑꯩꯅ ꯂꯥꯛꯂꯤꯕꯁꯦ ꯑꯇꯩꯒꯤ ꯅꯠꯇꯦ꯫ ꯅꯪꯒ ꯊꯥꯗꯣꯏꯒꯤ ꯅꯨꯡꯁꯤ ꯏꯆꯦꯜꯅ ꯀꯗꯥꯏ ꯌꯧꯔꯕ? ꯍꯥ? ꯑꯁ, ꯌꯥꯔꯦ, ꯌꯥꯔꯦ, ꯇꯣꯛꯑꯣ꯫ ꯑꯁ, ꯌꯥꯔꯦ, ꯌꯥꯔꯦ, ꯇꯣꯛꯑꯣ꯫ ꯅꯪꯒꯤ ꯑꯥ ꯌꯧꯅ ꯈꯟꯖꯟꯕꯤꯗꯣ ꯍꯦꯛꯇ ꯍꯧꯔꯛꯑꯗꯧꯅꯤ꯫ ꯑꯩꯅ ꯂꯥꯛꯂꯤꯕꯁꯦ ꯑꯇꯩꯒꯤ ꯅꯠꯇꯦ꯫ ꯅꯪꯒꯤ ꯊꯥꯗꯣꯏꯒꯤ ꯅꯨꯡꯁꯤ ꯏꯆꯦꯜꯅ ꯀꯗꯥꯏ ꯌꯧꯔꯕ? ꯍꯥ? ꯀꯔꯝꯕ ꯄꯟꯗꯨꯞ ꯌꯧꯔꯒꯦꯅ ꯈꯪꯒꯦꯗꯅ ꯂꯥꯛꯏ꯫ ꯈꯪꯗꯦꯗ ꯃꯔꯨꯞ꯫ ꯂꯝꯕꯤꯁꯦ ꯑꯩꯒꯤꯗꯤ ꯄꯨꯟꯁꯤꯗꯗꯤ ꯑꯅꯧꯕꯅꯦ꯫ ꯅꯨꯡꯁꯤ ꯏꯆꯦꯜꯗꯤ ꯏꯊꯛ ꯌꯥꯝꯅ ꯍꯧꯋꯦ꯫ ꯃꯥꯏꯀꯩ ꯈꯨꯗꯤꯡꯗ ꯑꯀꯤꯕꯒꯤ ꯋꯥꯈꯜꯅ ꯌꯣꯝꯁꯤꯜꯂꯤ ꯃꯔꯨꯞ꯫ ꯑꯁ, ꯃꯔꯨꯞ꯫ ꯅꯨꯡꯁꯤ ꯏꯆꯦꯜꯗꯤ ꯍꯥꯏꯕꯗꯣ ꯁꯤ ꯍꯥꯏ꯫ ꯃꯥꯏꯀꯩ ꯍꯣꯡꯍꯜꯂꯕꯗꯤ ꯃꯔꯨꯞ ꯅꯪ ꯅꯨꯄꯥ ꯅꯠꯇ꯭ꯔꯦꯗ꯫ ꯈꯣꯏꯃꯨꯅ ꯂꯩꯔꯥꯡꯒꯤ ꯂꯩꯀꯥꯗ ꯇꯣꯡꯕꯗ ꯂꯩꯈꯣꯝ ꯁꯣꯝꯂꯤꯕ ꯃꯥꯂꯤꯕꯨ ꯀꯤꯔꯕꯗꯤ ꯂꯩꯅꯝꯗ ꯉꯥꯎꯔꯣ, ꯂꯩꯍꯤꯗꯤ ꯊꯛꯂꯨꯔꯅꯨ꯫ ꯃꯔꯨꯞꯇ ꯊꯣꯛꯇꯕꯒꯤ ꯃꯔꯨꯞꯁꯨ ꯈꯪꯗꯕꯒꯤ ꯋꯥꯅꯤ꯫ ꯀꯔꯤꯒꯨꯝꯕ ꯃꯔꯨꯞꯇ ꯊꯣꯛꯑꯝꯃꯕꯗꯤꯅꯦ, ꯁꯣꯏꯗꯅ ꯈꯪꯉꯝꯒꯗꯕꯅꯤ꯫ ꯃꯔꯨꯞ, ꯅꯨꯄꯥ ꯑꯣꯏꯔꯕꯁꯨ ꯄꯥꯡꯒꯜ ꯊꯣꯛꯄ ꯌꯥꯕ ꯃꯐꯝ ꯑꯣꯏꯗꯦꯅꯦ꯫ ꯐꯖꯕ ꯂꯩꯔꯥꯡꯅ ꯏꯃꯥꯡꯗ ꯁꯥꯠꯂꯕꯁꯨ, ꯃꯄꯨꯒꯤ ꯃꯤꯠꯃꯥꯡꯗ ꯅꯥꯆꯣꯝ ꯁꯦꯝꯅꯕ ꯍꯣꯠꯅꯕ ꯍꯥꯏꯕꯁꯦ ꯑꯔꯥꯏꯕ ꯑꯣꯏꯗꯦꯅꯦ, ꯃꯔꯨꯞ꯫ ꯃꯔꯨꯞ, ꯃꯔꯨꯞꯀꯤ ꯊꯧꯅꯥ ꯂꯩꯅꯕ ꯍꯥꯏꯕꯅꯤꯗ꯫ ꯅꯨꯡꯁꯤꯒꯤ ꯂꯝꯕꯤꯗꯤ ꯃꯔꯨꯞꯇꯒꯤ ꯑꯩꯅ ꯍꯥꯟꯅ ꯆꯠꯈ꯭ꯔꯕꯅꯤ꯫ ꯑꯋꯥ ꯅꯨꯡꯉꯥꯏ ꯀꯔꯤꯅꯣ ꯍꯥꯏꯕ ꯑꯩꯁꯨ ꯂꯣꯏꯅ ꯈꯪꯉꯤꯅꯦ, ꯃꯔꯨꯞ꯫ ꯍꯣꯏꯅꯦ, ꯍꯣꯏꯅꯦ꯫ ꯑꯥꯎ꯫ ꯑꯁ, ꯇꯥꯃꯣ, ꯉꯁꯤꯒꯤ ꯅꯨꯡꯁꯥꯁꯦ ꯑꯣꯟꯊꯣꯛꯅ ꯌꯥꯛꯅ ꯁꯥꯈ꯭ꯔꯦ꯫ ꯎꯈꯥꯁꯤꯗ ꯐꯝꯂ ꯐꯥꯎꯕ ꯍꯨꯃꯥꯡꯅ ꯄꯨꯡꯂꯨꯞ ꯍꯦꯛ ꯂꯨꯞꯄꯤ꯫ ꯑꯁ, ꯁꯥꯏꯍꯦ ꯐꯖꯅ꯫ ꯌꯥꯝ ꯁꯥꯏ꯫ ꯑꯗꯣ, ꯁꯦ, ꯑꯩ ꯅꯥꯛ ꯆꯪꯁꯤꯜꯂꯛꯎꯅꯦ꯫ ꯍꯨꯃꯥꯡꯗꯣ ꯇꯩꯊꯣꯛꯄꯤꯒꯦꯕ꯫ ꯑꯁ, ꯇꯩꯊꯣꯛꯄꯤꯅꯨ ꯀꯩꯁꯨ꯫ ꯌꯥꯗ꯭ꯔꯒ ꯇꯣꯛꯑꯦꯗꯅ꯫ ꯑꯩꯗꯤ ꯅꯪꯒꯤ ꯃꯥꯏꯊꯣꯡꯁꯦ ꯌꯦꯡꯕꯕꯨ ꯐꯅ ꯅꯨꯡꯉꯥꯏꯔꯤ꯫ ꯏꯁ꯫ ꯅꯨꯡꯁꯥꯒꯤ ꯃꯩꯁꯥꯅꯒ ꯌꯩꯕꯗ ꯍꯌꯥꯏ ꯑꯃꯨꯟꯕꯒꯨꯝ ꯇꯉꯥꯡꯂꯕꯤ ꯃꯥꯏꯊꯣꯡꯗꯨꯗ ꯑꯅꯧꯕ ꯔꯥꯁꯤ ꯍꯥꯞꯄꯒꯨꯝ ꯌꯦꯡꯉꯨꯅꯦ꯫ ꯅꯥꯇꯣꯟ ꯅꯥꯆꯤ ꯑꯅꯤꯗ ꯀꯥꯔꯤꯕ ꯍꯨꯃꯥꯡ ꯃꯔꯤꯛ ꯃꯔꯤꯛꯅ ꯀꯌꯥꯗ ꯅꯨꯡꯁꯤꯍꯜꯂꯕ꯫ ꯍꯣ, ꯌꯥꯔꯦ꯫ ꯇꯥꯃꯣꯒꯤ ꯀꯕꯤ ꯁꯥꯗꯨꯅ ꯂꯣꯟꯕꯗꯣ ꯇꯣꯛꯂꯣ ꯌꯥꯔꯦ꯫ ꯑꯁꯥꯕꯒꯁꯦ ꯀꯩꯝꯇ ꯐꯥꯎꯕ ꯅꯠꯇꯦꯅꯦ꯫ ꯂꯩꯔꯥꯡꯒꯤ ꯂꯩꯀꯥꯗ ꯇꯣꯡꯂꯤꯕ ꯈꯣꯏꯃꯨꯅꯕꯨ ꯑꯁꯥꯕ ꯃꯩꯁꯥ ꯐꯥꯎꯔꯝꯒꯗ꯭ꯔꯅꯦ? ꯑꯁ, ꯑꯗꯨꯅ ꯑꯃꯨꯛ ꯀꯔꯤ ꯍꯥꯏꯅꯣ? ꯆꯣꯏꯔꯣꯜꯂꯣ? ꯑꯩ ꯑꯝꯇ ꯈꯪꯗꯦꯁꯦ꯫ ꯅꯠꯇꯦ꯫ ꯑꯩꯒꯤꯁꯤꯕꯨ ꯆꯣꯏꯔꯣꯜꯅꯤ ꯈꯟꯕꯩ ꯋꯥꯔꯣ? ꯍꯨꯔꯥꯟꯕ ꯃꯤꯑꯣꯏꯅꯕꯨ ꯑꯏꯪꯕ, ꯑꯁꯥꯕ, ꯑꯃꯝꯕ, ꯑꯉꯥꯟꯕ ꯊꯤꯔꯕꯗꯤ ꯄꯥꯝꯖꯕ ꯄꯣꯠꯁꯛꯇꯤ ꯀꯔꯝꯅ ꯐꯪꯗꯣꯏꯕ? ꯀꯔꯤꯅꯣꯃꯤ, ꯇꯥꯃꯣꯅ ꯂꯣꯜꯂꯤꯕ ꯆꯣꯏꯔꯣꯜ ꯃꯌꯥꯝꯁꯤꯕꯣ? ꯑꯁ, ꯉꯥꯎꯔꯕꯣ? ꯑꯩ ꯁꯥꯎꯔꯛꯑꯒꯦ꯫ ꯑꯩꯈꯣꯏꯅꯤ꯫ ꯊꯥꯗꯣꯏ, ꯑꯩꯈꯣꯏꯅꯤꯅ ꯂꯥꯛꯏꯁꯤꯕꯨ ꯄꯥꯕꯨꯡꯒꯤ ꯄꯥꯎꯈꯣꯜ ꯂꯥꯏꯕ ꯅꯠꯇ꯭ꯔꯣ? ꯑꯗꯨ ꯀꯩꯗꯧꯔꯒꯦ? ꯑꯗꯨꯒ ꯂꯩꯀꯣꯜꯁꯤꯗ ꯑꯩꯈꯣꯏꯅꯤꯅ ꯑꯁꯨꯝꯅ ꯇꯧꯗ꯭ꯔꯕꯗꯤ ꯇꯥꯃꯣꯒ ꯑꯩꯒ, ꯑꯁꯨꯝꯅ ꯇꯧꯗ꯭ꯔꯕꯗꯤ ꯀꯔꯝꯅ ꯑꯩꯈꯣꯏꯅꯤ ꯅꯨꯡꯁꯤꯅꯒꯅꯤ? ꯊꯥꯖꯅꯔꯤꯕ ꯊꯃꯣꯏ ꯑꯁꯤ ꯀꯔꯝꯕ ꯃꯇꯝꯗ ꯅꯨꯡꯁꯤ ꯋꯥꯔꯤ ꯁꯥꯟꯅꯒꯅꯤ? ꯊꯥꯗꯣꯏ, ꯑꯩꯅ ꯃꯐꯝꯁꯤꯗ ꯂꯩꯔꯤꯕꯁꯦ ꯃꯇꯝ ꯈꯔ ꯈꯛꯀꯤꯅꯤ꯫ ꯑꯃꯔꯣꯝꯗ ꯄꯥꯕꯨꯡꯅ ꯑꯩꯕꯨ ꯃꯍꯥꯛꯀꯤ ꯍꯦꯛ ꯄꯣꯛꯆꯕ ꯃꯆꯥꯒꯨꯝꯅ ꯑꯋꯥꯠꯄ ꯑꯃꯠꯇ ꯂꯩꯍꯟꯗꯅꯕ ꯍꯣꯠꯅꯕꯤꯔꯤ꯫ ꯃꯁꯤꯗ ꯑꯩꯅ ꯊꯥꯡꯂꯤꯕ ꯈꯣꯡꯊꯥꯡꯁꯤꯕꯨ ꯆꯨꯝꯂꯤꯕ꯭ꯔꯅꯦ, ꯊꯥꯗꯣꯏ? ꯌꯥꯔꯦꯁꯦ, ꯀꯩꯁꯨ ꯂꯨꯅ ꯈꯟꯖꯤꯟꯕ ꯍꯧꯅꯗꯦ꯫ ꯊꯣꯠ ꯅꯧꯔꯤ꯫ ꯁꯤꯗꯤ ꯆꯥꯛ ꯏꯁꯤꯡ ꯆꯥꯔꯒ ꯍꯟꯒꯗꯕꯅꯤꯀꯣ꯫ ꯏꯇꯩꯃ꯫ ꯍꯥꯏ, ꯏꯃꯨꯡꯗ ꯆꯪꯁꯤ꯫ ꯅꯐꯤ ꯅꯔꯣꯟꯒꯗꯣ ꯍꯣꯡꯗꯣꯛꯅꯕ ꯇꯧꯁꯤ꯫ ꯆꯥꯛ ꯆꯥꯔꯨꯒꯦꯅꯕꯨ ꯑꯌꯨꯛ ꯑꯉꯟꯕꯁꯤꯗꯒꯤ ꯌꯥꯍꯧꯕ ꯆꯦꯜꯂꯛꯏꯁꯤꯅꯤ꯫ ꯐꯤ ꯍꯣꯡꯕꯒ ꯂꯥꯏꯔꯤ ꯏꯇꯩꯃ꯫ ꯃꯐꯝꯁꯤꯒꯤ ꯑꯑꯣꯟꯕ ꯃꯌꯥꯝꯗꯨ ꯄꯦꯟꯅꯕꯨ ꯑꯃꯨꯛꯇ ꯌꯦꯡꯅꯤꯡꯉꯤꯅꯦ ꯑꯩꯗꯤ꯫ ꯍꯥꯏ, ꯌꯦꯡꯉꯨ, ꯌꯦꯡꯉꯨ꯫ ꯏꯆꯥꯅꯨꯄꯥ ꯑꯉꯥꯎꯕꯗꯨꯅ ꯀꯝꯗꯧꯍꯧꯔꯤꯕ? ꯉꯥꯎꯁꯟ ꯐꯩꯖꯟꯅꯕꯗꯤ ꯇꯧꯗꯦꯀꯣ? ꯈꯪꯗ꯭ꯔꯦꯗ, ꯏꯅꯥꯛꯁꯤꯗ ꯊꯝꯂꯒ ꯍꯣꯠꯅꯕꯁꯨ ꯉꯝꯗꯦ꯫ ꯏꯇꯩꯃ꯫ ꯌꯥꯔꯣꯏ꯫ ꯐꯔꯦ, ꯐꯔꯦ, ꯏꯆꯥꯅꯨꯄꯥ꯫ ꯑꯃ ꯈꯨꯈ꯭ꯔꯦ, ꯑꯃ ꯈꯨꯈ꯭ꯔꯦ꯫ ꯃꯐꯝꯁꯤꯕꯨ ꯑꯩ ꯑꯃꯗꯤ ꯊꯥꯗꯣꯏꯒꯤ ꯃꯔꯤ ꯄꯨꯝꯅꯃꯛ ꯄꯥꯕꯨꯡꯅ ꯈꯪꯂꯕ? ꯑꯩ ꯍꯧꯖꯤꯛ ꯀꯔꯤ ꯇꯧꯅꯤ? ꯏꯃꯨꯡ ꯃꯅꯨꯡꯒꯤ ꯁꯦꯡꯂꯕ ꯃꯔꯤ, ꯑꯃꯔꯣꯝꯗ ꯑꯩꯒꯤ ꯊꯃꯣꯏꯒꯤ ꯊꯥꯗꯣꯏ, ꯃꯤꯅꯝꯕ ꯌꯥꯎꯗꯕ ꯑꯩꯈꯣꯏ ꯑꯅꯤꯒꯤ ꯅꯨꯡꯁꯤꯕ, ꯀꯔꯝꯕ ꯃꯥꯏꯀꯩꯗ ꯑꯣꯏꯅ ꯆꯠꯀꯗꯕ? ꯎꯄꯥꯜꯒꯤ ꯄꯨꯟꯁꯤꯗ ꯀꯔꯤꯒꯤꯗꯃꯛꯇ ꯊꯥꯁꯤꯒꯤ ꯑꯍꯤꯡ ꯀꯔꯤꯒꯤ ꯂꯩꯔꯝꯂꯤꯕ? ꯑꯗꯨꯒ ꯋꯥꯍꯪꯁꯤꯡꯁꯤꯒꯤ ꯄꯥꯎꯈꯨꯝꯅ ꯀꯅꯥꯅ ꯄꯤꯒꯗꯧꯔꯤꯕ? ꯑꯩ ꯍꯧꯖꯤꯛ ꯀꯩꯗꯧꯒꯅꯤ? ꯑꯩ ꯍꯧꯖꯤꯛꯃꯛ ꯃꯐꯝꯁꯤ ꯊꯥꯗꯣꯛꯑ ꯆꯠꯈ꯭ꯔꯁꯤꯔꯥ? ꯑꯁꯨꯝꯅ ꯇꯧꯔꯒꯅ ꯚꯥꯕꯅ ꯀꯔꯝꯅ ꯂꯩꯔꯝꯕ? ꯇꯧꯔꯗꯧꯅꯤ꯫ ꯂꯝꯗꯝꯁꯤꯒꯤ ꯍꯧꯅꯕꯤꯅꯤ ꯃꯗꯨ꯫ ꯇꯥꯍꯩꯗ꯭ꯔꯕ ꯊꯃꯣꯏ ꯁꯣꯛꯄ ꯊꯧꯗꯣꯛ ꯀꯌꯥꯁꯦ ꯊꯣꯛꯇ꯭ꯔꯤꯉꯩꯗ ꯑꯐ ꯐꯠꯇ ꯊꯤꯗꯣꯛꯇꯨꯅ ꯑꯋꯥꯕ ꯊꯧꯗꯣꯛꯁꯤ ꯊꯣꯛꯇꯅꯅꯕꯒꯤꯗꯃꯛ ꯍꯣꯠꯅꯕꯗꯤ ꯅꯠꯇꯅ, ꯁꯤꯔꯕ ꯃꯇꯨꯡꯗ ꯍꯛꯆꯥꯡ ꯃꯨꯟꯅꯕꯒꯤ ꯂꯥꯟ꯫ ꯅꯣꯛꯅꯤꯡꯗ꯭ꯔꯥ ꯑꯩꯈꯣꯏ ꯂꯝꯗꯝꯒꯤ ꯆꯠꯅꯕꯤꯁꯦ? ꯑꯗꯨꯝꯅꯁꯨ ꯍꯥꯏꯒꯅꯨ, ꯃꯔꯨꯞ꯫ ꯁꯤꯒꯤ ꯍꯧꯅꯕꯤ꯫ ꯇꯥꯍꯩꯗ꯭ꯔꯕ ꯊꯧꯗꯣꯛ ꯊꯣꯛꯄ ꯀꯌꯥ ꯑꯁꯤ ꯊꯣꯛꯇ꯭ꯔꯤꯉꯩꯒꯤ ꯃꯃꯥꯡꯗ ꯄꯜꯂꯤꯍꯦ, ꯍꯦꯛꯇ ꯌꯥꯏ꯫ ꯂꯥꯁ ꯇꯦꯛ꯫ ꯇꯧꯔꯗꯧꯅꯤ꯫ ꯂꯝꯗꯝꯁꯤꯒꯤ ꯍꯧꯅꯕꯤꯅꯤ꯫ ꯇꯥꯍꯩꯗ꯭ꯔꯕ ꯊꯃꯣꯏ ꯁꯣꯛꯄ ꯊꯧꯗꯣꯛ ꯀꯌꯥꯁꯤ ꯊꯣꯛꯇ꯭ꯔꯤꯉꯩꯗ ꯑꯐ ꯐꯠꯇ ꯊꯤꯗꯣꯛꯇꯨꯅ ꯑꯋꯥꯕ ꯋꯥꯐꯝꯁꯤꯡꯁꯤ ꯊꯣꯛꯇꯅꯕꯒꯤꯗꯃꯛ ꯍꯣꯠꯅꯕꯗꯤ ꯅꯠꯇꯅ, ꯁꯤꯔꯕ ꯃꯇꯨꯡꯗꯨꯗ ꯍꯛꯆꯥꯡ ꯃꯨꯟꯅꯕꯒꯤ ꯂꯥꯟ꯫ ꯅꯣꯛꯅꯤꯡꯗ꯭ꯔꯥ ꯑꯩꯈꯣꯏꯒꯤ ꯂꯝꯗꯝꯁꯤꯒꯤ ꯆꯠꯅꯕꯤꯁꯦ? ꯍꯣꯏ, ꯍꯣꯏ꯫ ꯑꯗꯣ ꯑꯗꯨꯝꯅꯁꯨ ꯈꯟꯒꯅꯨ꯫ ꯍꯧꯖꯤꯛ ꯁꯤꯔꯤꯕ ꯅꯨꯄꯤ ꯃꯆꯥꯗꯨꯗꯤ ꯌꯥꯝꯅ ꯄꯨꯟꯅ ꯂꯧꯍꯧꯕ ꯃꯣꯍꯣꯔꯤ꯫ ꯈꯪꯉꯦ, ꯏꯇꯩꯃ, ꯈꯪꯉꯦ꯫ ꯃꯣꯍꯣꯔꯤꯒꯤ ꯃꯆꯥꯅꯨꯄꯤ ꯑꯃ꯫ ꯍꯧꯒꯠꯂꯣꯁꯦ, ꯊꯦꯡꯉꯦꯕ꯫ ꯄꯨꯡ ꯀꯌꯥ ꯇꯥꯔꯒꯦ ꯍꯧꯖꯤꯛꯄꯣ? ꯌꯥꯝ ꯊꯦꯡꯂꯦꯕ꯫ ꯄꯨꯡ ꯍꯪꯗ꯭ꯔꯁꯨ ꯍꯧꯒꯠꯂꯣꯕꯁꯦ꯫ ꯆꯥꯁꯨ ꯄꯨꯔꯛꯂꯦ꯫ ꯆꯥꯁꯦ ꯂꯣꯏꯅ ꯏꯪꯂꯦꯕ꯫ ꯍꯧꯒꯠꯂꯣꯕꯁꯦ꯫ ꯍꯣꯏꯁꯦ, ꯍꯧꯒꯠꯂꯒꯦ꯫ ꯑꯩꯉꯣꯟꯗꯗꯤ ꯉꯟꯅ ꯍꯧꯒꯗꯕꯅꯤ ꯍꯥꯏꯔꯒ ꯇꯥꯃꯣꯅ ꯊꯦꯡꯅ ꯍꯧꯔꯤꯁꯤꯅ ꯀꯔꯤꯒꯤ? ꯆꯥꯁꯦ ꯂꯣꯏ ꯏꯪꯉꯦ, ꯑꯗꯨ ꯏꯪꯈ꯭ꯔꯅꯤ ꯍꯥꯏꯌꯣ꯫ ꯑꯧ, ꯑꯧ꯫ ꯆꯥꯁꯦ ꯂꯣꯏ ꯏꯪꯈ꯭ꯔꯅꯤ꯫ ꯑꯧ, ꯆꯨꯝꯃꯦ꯫ ꯍꯥꯏꯗꯧ꯫ ꯑꯩꯉꯣꯟꯗꯗꯤ ꯉꯟꯅ ꯍꯧꯒꯗꯕꯅꯤ, ꯉꯟꯅ ꯍꯧꯒꯗꯕꯅꯤ ꯍꯥꯏꯔꯒ ꯇꯥꯃꯣꯅ ꯊꯦꯡꯅ ꯍꯧꯔꯤꯁꯤꯅ ꯀꯔꯤꯒꯤ? ꯈꯪꯗꯦꯗ ꯏꯇꯩꯃ, ꯆꯍꯤ ꯌꯥꯝꯂꯒ ꯊꯕꯛ ꯌꯥꯝꯃꯤ ꯍꯥꯏꯕꯗꯨꯅꯤ꯫ ꯂꯥꯛꯀꯦ ꯂꯥꯛꯀꯦꯅ ꯈꯟꯕꯗꯤ ꯃꯁꯤꯡ ꯌꯥꯝꯂꯕꯅꯤ꯫ ꯎꯄꯥꯏ ꯂꯥꯛꯄꯗꯤ ꯉꯝꯗꯦ ꯏꯇꯩꯃ꯫ ꯋꯥꯈꯟꯗ ꯉꯥꯏꯔꯦꯗ, ꯊꯕꯛ ꯑꯣꯏꯅ ꯇꯧꯕꯗꯤ ꯉꯝꯗ꯭ꯔꯦꯅꯦ ꯏꯇꯩꯃ꯫ ꯍꯣꯏꯅꯦ, ꯑꯩꯁꯨ ꯏꯆꯥꯒꯤ ꯅꯥꯛꯇ ꯂꯥꯛꯀꯦ ꯈꯜꯂꯝꯕꯅꯤ꯫ ꯅꯅꯥꯎꯁꯨ ꯗꯨꯀꯥꯟ ꯃꯌꯥꯝꯗꯣ ꯌꯦꯡꯁꯤꯟꯕꯒ ꯍꯟꯗꯛ ꯑꯅꯧꯕ ꯉꯥꯒꯤ ꯐꯥꯔꯝ ꯑꯃꯒ ꯃꯌꯥꯝꯕꯅ ꯑꯁꯣꯝꯗ ꯂꯧꯋꯦ꯫ ꯃꯗꯨ ꯌꯦꯡꯁꯤꯟꯕ ꯆꯠꯄꯗ ꯀꯔꯤꯝꯇ ꯁꯪꯗꯦ꯫ ꯏꯃꯨꯡꯗ ꯆꯪꯂꯁꯤ, ꯐꯤꯔꯣꯜ ꯀꯥꯁꯨ ꯍꯣꯡꯗꯣꯛꯅꯕ ꯇꯧꯔꯁꯤ꯫ ꯆꯥꯛ ꯆꯥꯔꯨꯒꯦꯅꯕꯨ ꯑꯌꯨꯛ ꯑꯉꯟꯕꯁꯤꯗ ꯌꯥꯍꯧꯕꯒ ꯆꯦꯜꯂꯛꯑꯕꯅꯤ꯫ ꯐꯤ ꯍꯣꯡꯕꯒ ꯂꯥꯏꯔꯤ, ꯃꯐꯝꯁꯤꯒꯤ ꯑꯑꯣꯟꯕ ꯃꯌꯥꯝꯁꯤ ꯄꯦꯟꯅ ꯑꯃꯨꯛꯇ ꯈꯪꯗꯦꯗ, ꯏꯅꯥꯛꯁꯤꯗ ꯊꯝꯂꯒ ꯍꯣꯠꯅꯕꯁꯨ ꯉꯝꯗꯦ꯫ ꯏꯇꯩꯃ, ꯐꯈ꯭ꯔꯦ, ꯐꯈ꯭ꯔꯦ, ꯏꯆꯥꯅꯨꯄꯥꯗꯨ ꯃꯤ ꯈ꯭ꯋꯥꯏꯒ ꯃꯥꯟꯅꯗꯦ꯫ ꯅꯨꯃꯤꯠ ꯆꯨꯞꯄ ꯂꯥꯏꯔꯤꯛꯇ ꯇꯧꯗꯨꯅ ꯑꯗꯨꯝ ꯂꯩ꯫ ꯃꯤꯀꯨꯞ ꯑꯃꯠꯇ ꯃꯥꯡꯍꯟꯕ ꯅꯠꯇꯦ꯫ ꯅꯣꯡꯃꯗꯨꯁꯨ ꯀꯣꯏꯊꯣꯛꯇꯨꯅ ꯃꯐꯝꯗꯨꯒꯤ ꯏꯔꯥꯡ ꯉꯥꯏꯍꯥꯛ ꯌꯥꯎ ꯍꯥꯏꯔꯨꯕ ꯌꯥꯗꯦ꯫ ꯇꯥꯃꯣꯗꯨꯅ ꯄꯣꯛꯂꯝꯕꯅꯤ ꯍꯥꯏꯕꯗ ꯆꯞ ꯍꯦꯛ ꯆꯥꯏ꯫ ꯈꯪꯗ꯭ꯔꯦꯗ ꯏꯕꯨꯡꯉꯣ, ꯃꯥꯇꯕꯨ ꯃꯤ ꯑꯃ ꯑꯣꯏꯍꯧꯔꯕꯗꯤ ꯍꯥꯏꯗꯨꯅꯅꯦ ꯂꯥꯏꯅꯤꯡ ꯑꯣꯏꯖꯔꯝꯕꯅꯤ꯫ ꯅꯕꯗꯨꯅ ꯍꯤꯡꯃꯤꯟꯅꯕꯁꯤ ꯇꯦꯡꯕꯥꯡꯅꯗꯨꯅ ꯍꯤꯡꯃꯤꯟꯅꯕꯁꯤ ꯅꯠꯇ꯭ꯔꯅꯦ ꯇꯥꯏꯕꯪ ꯃꯤꯑꯣꯏꯕ ꯑꯩꯈꯣꯏꯒꯤ ꯑꯁꯦꯡꯕ ꯂꯤꯆꯠ ꯑꯁꯤꯕꯨ? ꯃꯤꯑꯣꯏꯕꯅ ꯄꯦꯟꯊꯣꯛꯄ ꯂꯩꯇꯕ ꯃꯤꯑꯣꯏꯕ ꯃꯥꯂꯦꯝꯁꯤꯗ ꯂꯥꯏꯔ ꯏꯅꯥꯛ ꯈꯨꯟꯕ ꯀꯥꯏꯅ ꯈꯥꯏꯗꯣꯛꯑꯝꯃꯤꯕꯁꯦ ꯑꯩꯗꯤ ꯄꯥꯝꯖꯗꯦ ꯏꯇꯩꯃ꯫ ꯇꯦꯡꯕꯥꯡꯅꯗꯨꯅ ꯅꯨꯡꯁꯤ ꯆꯥꯟꯅꯅ ꯍꯤꯡꯕꯗꯨ ꯄꯥꯝꯖꯩ꯫ ꯏꯕꯨꯡꯉꯣ, ꯑꯆꯨꯝꯕꯅꯤ꯫ ꯑꯗꯨꯒꯤꯁꯨ ꯃꯊꯛꯇ ꯇꯥꯃꯣ ꯃꯪꯒꯣꯜꯖꯥꯎꯒ ꯑꯩꯒꯗꯤ ꯆꯨꯝꯅ ꯃꯔꯨꯞ ꯑꯣꯏꯅ ꯇꯤꯟꯅꯔꯝꯕꯗ ꯅꯠꯇꯦ꯫ ꯑꯁꯦꯡꯕꯃꯛꯀꯤ ꯄꯣꯛꯃꯤꯟꯅꯕ ꯏꯆꯤꯜ ꯏꯅꯥꯎꯅꯤ꯫ ꯑꯩꯁꯨ ꯏꯆꯥꯅꯤ꯫ ꯃꯍꯥꯛꯄꯨ ꯃꯤ ꯑꯣꯏꯅꯕ ꯑꯩꯅ ꯍꯣꯠꯅꯒꯅꯤ꯫ ꯏꯕꯨꯡꯉꯣꯒꯤ ꯄꯨꯛꯆꯦꯜꯁꯦ ꯑꯉꯛꯄꯅꯤ꯫ ꯑꯩꯒꯤ ꯏꯆꯥꯅꯨꯄꯤ ꯔꯦꯅꯨꯕꯂꯥꯁꯨ ꯀꯌꯥꯗ ꯍꯔꯥꯎꯖꯔꯤꯕ꯫ ꯔꯦꯅꯨꯕꯂꯥꯁꯨ ꯀꯩꯅꯣꯝ ꯑꯣꯟꯈ꯭ꯔꯦ, ꯊꯥꯗꯣꯏꯑꯕ꯫ ꯃꯕꯨꯡꯅ ꯀꯣꯂꯦꯖ ꯇꯝꯕ ꯎꯔꯒ ꯇꯝꯅꯤꯡꯉꯛꯏꯕꯅꯤꯅꯦ꯫ ꯏꯕꯨꯡꯉꯣ ꯆꯥꯎꯊꯣꯏ, ꯍꯧꯖꯤꯛꯇꯤ ꯅꯨꯄꯤꯁꯨ ꯂꯥꯏꯔꯤꯛ ꯍꯩꯔꯕꯗꯤ ꯗꯥꯛꯇꯔꯒ ꯑꯣꯏꯕ ꯌꯥꯔꯝꯂꯦꯅꯦ꯫ ꯌꯥꯔ ꯃꯥꯜꯂꯦ꯫ ꯅꯨꯄꯤꯁꯨ ꯂꯥꯏꯔꯤꯛ ꯍꯩꯔꯕꯗꯤ ꯗꯥꯛꯇꯔ, ꯏꯟꯖꯤꯅꯤꯌꯥꯔ ꯑꯣꯏꯔꯦꯀꯣ꯫ ꯑꯩꯈꯣꯏ ꯃꯈꯥ ꯊꯪꯕꯁꯤꯗꯒꯤ